ꯑꯩꯈꯣꯏ ꯏꯌꯥꯝꯕꯁꯨ ꯂꯩꯔꯦ꯫ ꯁꯣ ꯏꯌꯥꯝꯕ, ꯀꯩꯀꯩ ꯁꯤꯅ ꯁꯅꯥ ꯊꯣꯡꯕ ꯂꯩꯔꯦꯀꯣ꯫ ꯁꯅꯥ ꯊꯣꯡꯕꯁꯦ ꯁꯣꯝꯗ ꯂꯩꯔꯦꯀꯣ꯫ ꯁꯤ ꯁꯨꯃꯥꯏꯅ ꯊꯝꯕꯁꯦ ꯍꯦꯛꯇ ꯀꯣꯏꯁꯤꯜꯂꯒ꯫ ꯎꯇꯤ ꯊꯣꯡꯕ ꯂꯩꯔꯦ꯫ ꯁꯤ ꯎꯇꯤꯅꯤ꯫ ꯁꯤꯅ ꯈꯦꯔ ꯂꯩꯔꯦ꯫ ꯈꯦꯔ ꯂꯩꯔꯦ꯫ ꯁꯤꯅ ꯄꯀꯣꯔꯥ ꯂꯩꯔꯦ꯫ ꯄꯀꯣꯔꯥ, ꯑꯁ꯫ ꯄꯀꯣꯔꯥꯁꯤ ꯒꯥꯔꯅꯤꯁ ꯌꯥꯝꯃꯟꯈ꯭ꯔꯦ꯫ ꯃꯖꯗꯣꯔꯦ꯫ ꯁꯤꯅ ꯆꯅꯥ, ꯕꯗꯥꯝꯒ ꯈꯥꯃꯦꯟꯒ ꯉꯧꯕ ꯂꯩꯔꯦ꯫ ꯑꯣꯀꯦ, ꯑꯉꯧꯕ꯫ ꯁꯤꯅ ꯍꯩ ꯊꯣꯡꯕ ꯂꯩꯔꯦ꯫ ꯍꯩꯁꯦ ꯀꯩꯅꯣ ꯑꯣꯏꯗꯣꯏꯅꯦ, ꯆꯣꯔꯐꯣꯟ꯫ ꯆꯣꯔꯐꯣꯟ꯫ ꯑꯁ, ꯀꯨꯏꯔꯦ ꯆꯥꯗꯕ ꯆꯣꯔꯐꯣꯟ꯫ ꯃꯔꯣꯏ ꯕꯣꯔꯤ ꯊꯣꯡꯕ ꯂꯩꯔꯦꯀꯣ꯫ ꯃꯔꯣꯏ ꯕꯣꯔꯤ, ꯑꯩ ꯐꯦꯚꯣꯔꯥꯏꯠ꯫ ꯁꯤꯅ ꯃꯪꯒꯟ ꯊꯣꯡꯕ ꯂꯩꯔꯦ꯫ ꯃꯪꯒꯟ ꯊꯣꯡꯕ, ꯍꯋꯥꯏ꯫ ꯁꯤꯅ ꯀꯣꯕꯤꯒ ꯃꯤꯛꯁ ꯚꯦꯖ ꯍꯥꯏꯇꯥꯔꯦꯀꯣ꯫ ꯚꯦꯖ, ꯑꯣꯀꯦ꯫ ꯁꯤꯅ ꯏꯔꯣꯝꯕꯗ ꯏꯔꯣꯝꯕ, ꯌꯣꯡꯆꯥꯛꯀ ꯌꯥꯎꯔꯒ, ꯍꯋꯥꯏ ꯃꯨꯕꯤꯒ꯫ ꯇꯨꯅꯤꯡꯈꯣꯛꯀ ꯆꯥꯏꯔꯦ ꯑꯗꯨ ꯃꯌꯥꯝ꯫ ꯁꯤꯅ ꯑꯩꯈꯣꯏꯒꯤ ꯀꯩꯅꯣ, ꯀꯩ ꯍꯥꯏꯇꯥꯔꯦ, ꯑꯂꯨ ꯀꯥꯡꯃꯦꯠ꯫ ꯑꯣ, ꯀꯥꯡꯃꯦꯠꯅꯦꯕꯀꯣ꯫ ꯊꯥꯏꯅꯒꯤ ꯀꯩꯅꯣꯗꯣ꯫ ꯑꯗꯩ ꯄꯥꯐꯣꯔ ꯂꯩꯔꯦ ꯁꯤꯗꯁꯨ ꯇꯥꯎꯔꯀꯥꯟꯗ, ꯑꯗꯩ ꯆꯥꯛꯁꯨ ꯂꯩꯔꯦ, ꯆꯥꯛ ꯃꯊꯛꯁꯤꯗ ꯑꯩꯈꯣꯏ ꯀꯩꯅꯣꯁꯨ ꯇꯣꯡꯉꯦ꯫ ꯀꯔꯤ, ꯑꯆꯥꯔ ꯆꯝꯐꯨꯠ ꯑꯣꯏꯅ, ꯑꯗꯒꯤ ꯑꯩꯈꯣꯏꯒꯤ ꯅꯥꯇꯣꯟ ꯍꯥꯕꯤ ꯑꯆꯥꯔꯗꯨꯒ꯫ ꯑꯗꯨꯗꯤ ꯃꯌꯥꯝꯁꯤ ꯑꯩ ꯅꯍꯥꯟꯁꯨ ꯍꯥꯏꯈꯤꯕꯗꯣ, ꯁꯤ ꯆꯥꯛꯈꯨꯝꯒꯥꯏ ꯕ꯭ꯔꯦꯟ ꯇꯧꯈ꯭ꯔꯦ ꯃꯣꯏꯁꯦ꯫ ꯂꯨꯝ ꯂꯨꯝꯒ ꯂꯥꯎꯕꯁꯦ ꯌꯦꯡꯕꯗ ꯅꯠꯇꯅ ꯐꯤꯜ ꯇꯧꯕꯗꯣ꯫ ꯁꯤꯁꯨ ꯆꯥꯛꯈꯨꯝ ꯕ꯭ꯔꯦꯟ ꯇꯧꯔꯦꯀꯣ꯫ ꯑꯩ ꯍꯥꯏꯅꯤꯡꯉꯤꯁꯦ ꯁꯤ ꯁ꯭ꯃꯣꯜ ꯁ꯭ꯃꯣꯜ ꯊꯤꯡꯁꯅꯦ, ꯑꯗꯨ ꯗꯤꯇꯦꯂꯤꯡ ꯌꯥꯝ ꯇꯧꯔꯝꯕꯗꯣ ꯄꯣꯠꯁꯦ, ꯍꯥꯏꯕꯗꯤ ꯏꯟꯇꯔꯦꯁ ꯂꯧꯅ ꯇꯧ ꯇꯥꯔꯗꯤ ꯂꯣꯏꯅꯃꯛ ꯊꯋꯥꯏ ꯌꯥꯎꯅ ꯇꯧꯕꯗꯣ, ꯄꯣꯠ ꯃꯆꯥ ꯃꯆꯥꯗ ꯑꯣꯏꯅ ꯊꯣꯛꯄꯅꯦ꯫ ꯄꯣꯠ ꯑꯆꯧꯕ ꯇꯧꯒꯦ ꯍꯥꯏꯔꯗꯤ ꯏꯚꯟ ꯆꯃꯁꯇ ꯐꯥꯎꯕ ꯑꯩꯈꯣꯏ ꯀꯩꯅꯣ ꯇꯧꯕꯅꯦ, ꯀꯔꯤ, ꯆꯥꯛꯈꯨꯝ ꯑꯅ ꯕ꯭ꯔꯦꯟꯗꯤꯡ ꯍꯥꯞꯄꯗꯣ꯫ ꯆꯥꯛꯈꯨꯝꯗ ꯑꯗꯨꯝ ꯏꯕꯅꯦ, ꯆꯥꯛꯈꯨꯝ ꯑꯅ ꯊꯣꯛꯂꯛꯇ꯭ꯔꯥ? ꯁꯤ ꯌꯦꯡꯉꯣ, ꯁꯤꯁꯦ ꯌꯦꯡꯉꯣ, ꯆꯥꯛꯈꯨꯝ ꯌꯦꯡꯉꯣ꯫ ꯊꯕꯛ ꯇꯧꯒꯦꯗꯤ ꯄꯣꯠ ꯃꯆꯥꯁꯤ ꯗꯤꯇꯦꯂꯤꯡ ꯇꯧꯕꯁꯦ ꯌꯥꯝ ꯃꯔꯨꯅꯦꯕꯀꯣ꯫ ꯑꯗꯩ ꯁ꯭ꯀꯣꯞ ꯐꯣꯔ ꯏꯝꯄ꯭ꯔꯨꯚꯃꯦꯟꯁꯤꯗꯤ ꯂꯣꯏ ꯂꯩꯗꯣꯏꯅꯤ, ꯕꯠ ꯄꯣꯠꯁꯤꯡꯁꯦ ꯂꯣꯏꯅ ꯊꯋꯥꯏ ꯌꯥꯎꯅ ꯇꯧꯋꯦ ꯁꯤ ꯁꯤꯗ ꯎꯔꯦꯕ ꯄꯣꯠꯁꯦ, ꯆꯥꯛꯈꯨꯝ ꯀꯥꯏꯅ꯫ ꯑꯗꯒꯤ ꯀꯩꯅꯣꯝ ꯍꯥꯏꯖꯅꯤꯡꯕꯅ ꯏꯌꯥꯝꯕꯅꯁꯨ ꯉꯁꯤ